ꯄꯟꯒꯅꯣꯅ ꯅꯪ꯫ Go, Corona! Corona, go! Go, Corona! Corona, go! Go, Corona! ꯌꯥꯝ ꯐꯕ ꯀꯔꯕꯥꯔ ꯑꯃ ꯂꯩꯔꯦ ꯏꯕꯣ, ꯇꯧꯔꯁꯤꯔꯣ? ꯀꯩ ꯀꯔꯕꯥꯔ? ꯍꯧꯖꯤꯛꯁꯤ ꯍꯦꯟ ꯁꯦꯅꯤꯇꯥꯏꯖꯔꯁꯦ ꯐꯪꯗ꯭ꯔꯦ ꯈꯪꯕ꯭ꯔꯥ? ꯃꯣꯏꯅ ꯍꯥꯏꯁꯦ ꯑꯜꯀꯣꯍꯣꯜ ꯄꯥꯔꯁꯦꯟꯇꯦꯖ ꯌꯥꯎ ꯁꯤꯖꯤꯟꯅꯧ ꯍꯥꯏꯕꯅꯦꯕ꯫ ꯑꯗ ꯑꯩꯅ ꯀꯩ ꯀꯩꯅꯣ ꯈꯔ ꯌꯥꯟꯁꯤꯜꯂꯒ ꯌꯨ ꯃꯆꯤꯟꯗꯣ ꯍꯥꯞꯄ ꯁꯦꯝꯃꯁꯤꯔ ꯁꯤꯅꯦ ꯑꯩꯅ ꯈꯜꯂꯤꯁꯦ꯫ ꯆꯠꯂꯣ ꯍꯥꯏ, ꯑꯣꯏꯔꯣꯏ ꯄꯥꯔꯣꯏꯗꯕ ꯋꯥꯊꯤ꯫ ꯏꯕꯨꯡꯉꯣ, ꯅꯪ ꯑꯩ ꯕꯪꯒꯂꯣꯗ ꯌꯥꯝ ꯊꯨ ꯂꯥꯎ꯫ ꯑꯩꯈꯣꯏ ꯕꯥ ꯂꯩꯇꯦ, ꯃꯤꯇꯤꯡ ꯆꯠꯈꯤꯌꯦ꯫ ꯍꯩ, ꯀꯅꯥꯅꯣ ꯐꯣꯟ ꯄꯥꯏꯔꯤꯁꯦ? CMꯅꯤꯅꯦ꯫ CM ꯑꯣꯏ ꯀꯩꯗꯧꯔꯦ? ꯑꯩꯈꯣꯏ ꯕꯥ ꯂꯩꯇꯦ ꯍꯥꯏꯕ, ꯀꯩꯅꯣꯅꯦꯍꯦ? ꯑꯩꯁꯦ CMꯅꯦ ꯍꯥꯏꯁꯦ ꯌꯥꯝ ꯎꯁꯤꯠꯇꯕꯩ ꯋꯥꯔ ꯅꯪꯁꯦ? CM, CM, ꯅꯣꯏ ꯅꯄꯥꯒꯤ CM, CMꯒ ꯅꯋꯥ ꯂꯧꯗꯦ꯫ ꯆꯠꯂꯣ ꯑꯁ꯭ꯋꯥꯏꯗ꯫ ꯑꯣ, ꯍꯩ, ꯂꯤꯔ ꯂꯤꯔ ꯐꯖꯕꯁꯦ ꯑꯩ ꯈꯛꯇꯅꯤ꯫ ꯀꯨꯏꯔ ꯀꯨꯏꯔ ꯂꯧꯊꯣꯛꯄꯁꯨ ꯑꯩ ꯈꯛꯇꯅꯤ꯫ ꯍꯩ, ꯂꯤꯔ ꯂꯤꯔ ꯐꯖꯕꯁꯨ ꯑꯩ ꯈꯛꯇꯅꯤ꯫ ꯀꯨꯏꯔ ꯀꯨꯏꯔ ꯂꯧꯊꯣꯛꯄꯁꯨ ꯑꯩ ꯈꯛꯇ꯫ ꯄꯥꯄꯤ ꯏꯕꯥꯅꯤꯁꯦ ꯁꯨꯝ ꯋꯥꯅ ꯋꯥꯅ ꯂꯥꯛꯄꯅ ꯆꯩꯅꯥ ꯕꯣꯔꯗꯔꯗꯤ ꯂꯥꯟꯖꯜꯂꯛꯑꯦ꯫ ꯚꯥꯏꯔꯁ ꯌꯥꯝ ꯁꯥꯊꯤꯕ ꯑꯃ ꯇꯧꯔꯤꯕꯅꯤ꯫ ꯑꯗꯣ ꯅꯪ ꯇꯞ ꯇꯞ ꯂꯥꯛꯑꯣ꯫ ꯑꯁ꯭ꯋꯥꯏꯗ ꯀꯩꯗ ꯃꯥꯛꯁ ꯅꯨꯡꯒ ꯐꯪꯕ꯭ꯔꯥ ꯌꯦꯡꯒꯦ꯫ ꯍꯨꯏꯒꯤꯗꯤ ꯃꯥꯛꯁ ꯊꯣꯛꯇꯕꯅꯤ, ꯎꯄꯥꯏ ꯂꯩꯇꯦꯅꯦ ꯏꯕꯣ꯫ ꯀꯣꯔꯣꯅꯥ ꯚꯥꯏꯔꯁꯁꯦ ꯏꯟꯗꯤꯌꯥꯗꯁꯨ ꯐꯖꯅ ꯅꯥꯔꯦ ꯍꯥꯏꯔꯤꯅꯦ꯫ ꯃꯤ ꯑꯅꯤ ꯁꯨꯔꯦ ꯍꯥꯏꯔꯤ ꯁꯤꯈꯤꯕ꯫ ꯑꯗꯨꯅꯤꯅꯦ ꯚꯥꯏ, ꯑꯩꯈꯣꯏ ꯃꯅꯤꯄꯨꯔꯁꯤ ꯌꯧꯔꯛꯀꯗ꯭ꯔꯥ ꯈꯟꯕꯗ ꯅꯣꯡ ꯀꯥꯗꯦ꯫ ꯐꯣꯔꯦꯅꯔ ꯃꯌꯥꯝꯁꯨ ꯂꯥꯛꯏ, ꯃꯄꯥꯟ ꯂꯝꯗꯤ ꯃꯌꯥꯝꯁꯨ ꯆꯪꯉꯛꯏ꯫ ꯁꯤ ꯈꯟꯕꯗꯅꯦ ꯀꯣꯛꯀꯁꯤ ꯆꯥꯛꯑꯕꯅꯦ ꯑꯩ, ꯑꯍꯤꯡꯒ ꯇꯨꯝ ꯌꯥꯗ꯭ꯔꯕꯅꯤ ꯏꯕꯣ꯫ ꯃꯌꯥꯝ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯁꯣꯏꯈꯤꯕ ꯂꯥꯟꯈꯤꯕ ꯌꯥꯎꯔꯕꯁꯨ ꯀꯃꯦꯟꯗ ꯑꯗꯨꯝ ꯍꯥꯏꯕꯤꯌꯨ, ꯁꯦꯝꯗꯣꯛꯆꯅꯕꯒꯤ ꯃꯇꯝ ꯂꯧꯖꯒꯦ꯫